ꯃꯌꯥꯝ ꯑꯩ ꯐꯤ ꯐꯧꯒꯦꯅ ꯀꯥꯈꯠꯂꯛꯏꯅꯤ ꯃꯊꯛꯇ ꯅꯍꯥꯟꯈꯣꯏꯗꯤ ꯃꯈꯥꯗ ꯑꯗꯨꯝ ꯐꯧꯕꯅꯦ ꯉꯁꯤꯗꯤ ꯅꯨꯡꯁꯥꯗꯤ ꯁꯥꯗꯦ ꯐꯤ ꯃꯊꯛꯇ ꯑꯣꯏꯅ ꯐꯧꯒꯦꯅ ꯀꯥꯈꯠꯂꯛꯏ ꯀꯥꯈꯠꯄ ꯋꯥꯏꯑꯦꯅꯅꯦ ꯅꯍꯥꯟꯈꯣꯏꯗꯤ ꯐꯤꯔꯣꯜ ꯁꯨꯡꯐꯧ ꯐꯧꯗꯦꯕ ꯑꯩꯁꯦ ꯇꯟꯗꯅ ꯑꯉꯥꯡꯁꯤꯒ ꯀꯥꯈꯠꯄ ꯋꯥꯏꯑꯦꯅ ꯑꯗꯨ ꯉꯁꯤꯗꯤ ꯃꯊꯛꯇ ꯐꯧꯕ ꯂꯥꯛꯑꯦ ꯀꯥꯈꯠꯂꯛꯑꯦ ꯃꯊꯛꯇ ꯐꯧꯔꯝꯃꯦ ꯉꯁꯤꯗꯤ ꯆꯍꯤ ꯂꯣꯏꯕ ꯅꯨꯃꯤꯠꯅꯦ ꯐꯣꯟꯒ ꯑꯃꯨꯛ ꯇꯥꯈꯤꯗꯅ ꯀꯤꯖꯩꯌꯦ ꯌꯨꯝꯒꯤ ꯌꯨꯝꯃꯛꯇ ꯑꯁꯪ ꯑꯃꯥꯟꯒ ꯑꯝꯇ ꯎꯗ꯭ꯔꯦ ꯑꯁꯤꯗ ꯎꯔꯤꯕ ꯎ ꯁꯤꯗꯩꯁꯤꯗ ꯎ ꯍꯧꯔꯤꯁꯦ ꯄꯥꯝꯕꯤ ꯍꯧꯔꯤꯁꯦ ꯁꯤꯒꯤ ꯃꯅꯨꯡꯁꯤꯗ ꯒꯥꯔꯗꯦꯟꯅꯦ ꯁꯤꯕꯨꯗꯤ ꯄꯥꯛꯅꯦꯕ ꯑꯇꯩꯗꯤ ꯌꯨꯝꯒꯤ ꯌꯨꯝꯃꯛꯇꯅꯤ ꯑꯩꯈꯣꯏ ꯆꯥꯛꯆꯥ ꯇꯣꯛꯑꯒ ꯐꯤꯔꯣꯜ ꯐꯧꯕ ꯀꯥꯈꯠꯂꯛꯏꯅꯦ ꯐꯤꯔꯣꯜ ꯐꯧꯕ ꯂꯣꯏꯔꯦ ꯆꯥꯛꯁꯨ ꯊꯦꯡꯉꯦ ꯉꯁꯤꯗꯤ ꯄꯨꯡ 1:30 ꯁꯨꯃꯥꯏꯅ ꯇꯥꯔꯦ ꯆꯥꯛ ꯂꯣꯏꯔꯛꯄꯗ ꯑꯗꯣ ꯅꯍꯥꯟꯒꯤ ꯑꯩꯈꯣই ꯕꯕꯥ ꯍꯣꯏ ꯂꯩꯐꯝ ꯒꯦꯁ ꯍꯥꯎꯁꯇꯣ ꯑꯗꯨꯗ ꯆꯠꯂꯅꯤ ꯑꯗꯨꯗ ꯆꯠꯂꯒ ꯑꯩꯈꯣꯏ ꯕꯕꯥ ꯍꯣꯏꯁꯨ ꯉꯁꯤꯗꯤ ꯃꯣꯏ ꯌꯨꯝꯗꯣ ꯑꯗꯨ ꯒꯦꯁ ꯍꯥꯎꯁꯇꯣ ꯊꯥꯗꯣꯛꯑꯝꯃꯒ ꯑꯇꯣꯞꯄ ꯔꯦꯟ ꯑꯃꯗ ꯂꯩꯗꯣꯔꯦꯕꯀꯣ ꯑꯩꯈꯣꯏ ꯃꯅꯥꯛꯇ ꯑꯗꯨꯒꯤ ꯀꯥ ꯁꯤꯐ ꯇꯧꯕ ꯈꯣꯠꯄꯗꯣ ꯎꯠꯂꯛꯀꯦ ꯑꯗꯨꯒꯤ ꯆꯠꯇꯣꯏꯅꯦ ꯑꯩꯈꯣꯏ ꯃꯌꯥꯝ ꯄꯨꯂꯞ चलो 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 कुम्मजी चलो ꯌꯥꯝ ꯑꯩꯈꯣꯏ ꯊꯣꯛꯂꯛꯑꯦ ꯑꯩꯈꯣꯏ ꯀꯦꯝꯄꯁ ꯃꯅꯨꯡꯗ ꯒꯦꯁ ꯍꯥꯎꯁꯇ ꯆꯠꯇꯣꯏꯅꯤ ꯄꯣꯠ ꯆꯩ ꯂꯣꯏ ꯄꯥꯂꯦ ꯑꯗꯨꯗ ꯇꯣꯡꯉꯒꯦ ꯍꯥꯏꯔ ꯇꯧꯁꯜꯂꯣ ꯃꯥꯜꯂꯦ ꯉꯁꯤꯗꯤ 2023ꯒꯤ ꯑꯔꯣꯏꯕ ꯅꯨꯃꯤꯠꯅꯤ ꯍꯌꯦꯡꯗꯒꯤꯗꯤ ꯑꯃꯨꯛ ꯆꯍꯤ ꯑꯅꯧꯕ ꯍꯧꯔꯗꯕꯅꯤ ꯑꯗꯨꯅ ꯉꯁꯤꯒꯤ ꯅꯨꯃꯤꯠꯁꯤ ꯃꯦꯃꯣꯔꯤ ꯑꯣꯏꯔꯝꯅꯕ ꯚꯤꯗꯤꯑꯣ ꯃꯇꯦꯛ ꯃꯇꯦꯛ ꯁꯨꯝ ꯅꯝꯍꯧꯒꯦ ꯂꯩꯆꯤꯟꯒ ꯊꯥꯔꯝꯃꯤ ꯁꯤ ꯃꯅꯨꯡ ꯄꯨꯡ 3 ꯇꯥꯔꯁꯨ ꯂꯩꯆꯤꯟꯒ ꯊꯥꯏ ꯏꯪꯉꯦꯍꯦ ꯏꯪꯉꯝꯗꯦ ꯃꯅꯨꯡꯁꯦ ꯋꯥ ꯃꯌꯥꯝꯁꯦ ꯄꯨꯔꯥ ꯖꯪꯒꯜꯅꯦ ꯕꯨꯠꯀꯤ ꯌꯨꯝ ꯖꯒꯥꯒ ꯃꯥꯟꯗ꯭ꯔꯦ ꯅꯍꯥꯟꯒꯤꯗꯣ ꯀꯥꯏꯋꯥꯏꯗ ꯊꯧꯖꯤꯟꯕꯗꯨꯕꯣ ꯀꯩꯅꯣ ꯁꯤꯒꯤꯁꯤꯗ ꯁꯤꯗꯔꯣ ꯁꯤꯗ ꯃꯥꯂꯦꯝ ꯂꯥꯛꯑꯦ ꯗꯥꯗꯥ ꯍꯣꯏ ꯐꯤ ꯂꯣꯏꯁꯟꯕ ꯃꯩꯒ ꯌꯥꯏꯗꯅ ꯆꯠꯂꯗꯕꯅꯦ ꯑꯃꯨꯛ ꯅꯠꯇꯦ ꯗꯥꯗꯥ ꯍꯣꯏ ꯇꯨꯞꯁꯤ ꯑꯥꯗ ꯄꯨꯔꯗꯕꯅꯦꯕ ꯃꯌꯥꯝꯗꯣ ꯑꯩꯈꯣꯏ ꯑꯥꯗ ꯄꯣꯠ ꯆꯩ ꯂꯣꯏꯁꯜꯂꯤ ꯄꯨꯅꯕ ꯀꯅꯥ ꯀꯅꯥꯅꯦ ꯆꯠꯇꯣꯔꯦ ꯍꯥꯏꯌꯣ ꯒꯦꯁ ꯍꯥꯎꯁꯇꯒꯤ ꯍꯟꯗꯣꯔꯦ
ꯂꯩꯔꯦꯀꯣ ꯁꯤꯗꯗꯤ ꯀꯩꯝꯇ ꯊꯝꯗꯦ ꯐꯃꯨꯡ ꯑꯅꯤ ꯊꯥꯔꯦ ꯃꯈꯥꯗ ꯐꯃꯨꯡ ꯂꯩꯇꯕꯅꯤꯅ ꯁꯤꯗ ꯃꯣꯝꯄꯥꯛ ꯑꯃꯃꯝ ꯊꯥꯔꯦ ꯑꯗꯨꯒ ꯁꯤꯗ ꯐꯃꯨꯡ ꯑꯃ ꯂꯩꯔꯦ ꯁꯣꯝꯗꯅ ꯆꯥꯛꯈꯨꯝ ꯂꯩꯔꯦ ꯍꯜꯂꯅꯤ ꯑꯩꯈꯣꯏꯁꯨ ꯋꯥꯏꯔꯝ ꯇꯩꯊꯣꯛꯄꯤꯔꯝꯃꯦ ꯐꯃꯨꯡ ꯐꯥꯅꯨꯡ ꯁꯦꯝꯕꯤꯔꯝꯃꯦ ꯂꯣꯏꯔꯦ ꯑꯩꯈꯣꯏꯁꯨ ꯅꯨꯃꯤꯠ ꯇꯥꯁꯜꯂꯛꯇꯣꯔꯦ ꯑꯗꯒꯤ ꯌꯨꯝꯗ ꯉꯥꯏꯍꯥꯛ ꯆꯠꯂꯨꯈꯤꯒꯦ ꯑꯩꯈꯣꯏꯁꯨ ꯃꯌꯥꯝ ꯑꯩꯈꯣꯏ ꯍꯜꯂꯛꯑꯦꯕꯀꯣ ꯉꯁꯥꯏ ꯌꯨꯝꯒꯤ ꯑꯩꯈꯣꯏ ꯅꯦꯅꯦ ꯍꯣꯏ ꯀꯩ ꯍꯣꯏ ꯕꯕꯥ ꯍꯣꯏ ꯂꯩꯕꯒꯤ ꯀꯥ ꯁꯦꯡꯗꯣꯛꯄꯤꯔꯝꯃꯦ ꯑꯗꯨꯒ ꯃꯣꯏ ꯂꯩꯍꯜꯂꯝꯃꯦ ꯃꯣꯏ ꯉꯁꯤꯗꯒꯤ ꯀꯥ ꯚꯔꯥ ꯂꯧꯕꯅꯦꯕꯀꯣ ꯅꯍꯥꯟꯈꯣꯏꯅ ꯒꯦꯁ ꯔꯨꯝꯗ ꯂꯩꯕꯅꯦ ꯑꯗꯣ ꯉꯁꯤ ꯁꯤꯐ ꯇꯧꯔꯝꯃꯦ ꯑꯗꯨꯒ ꯃꯣꯏ ꯊꯝꯕꯤꯔꯝꯃꯦ ꯑꯗꯣ ꯑꯩꯈꯣꯏ ꯍꯜꯂꯛꯑꯦ ꯉꯁꯤꯁꯦ ꯆꯍꯤ ꯑꯔꯣꯏꯕ ꯅꯨꯃꯤꯠꯅꯤꯅꯀꯣ ꯁꯨꯝ ꯅꯨꯡꯉꯥꯏꯇꯦꯅ ꯚꯤꯗꯤꯑꯣ ꯃꯇꯦꯛ ꯑꯃ ꯁꯨꯝ ꯁꯦꯝꯖꯕꯅꯦ ꯃꯌꯥꯝ ꯌꯦꯟ ꯈꯔ ꯌꯥꯏꯖꯔꯤ ꯃꯩ ꯇꯤꯛ ꯇꯤꯛꯅ ꯃꯩ ꯁꯨꯝ ꯃꯩ ꯈꯛꯇꯪ ꯇꯤꯛꯄꯗꯤ ꯅꯨꯡꯉꯥꯏꯇꯦꯅꯀꯣ ꯌꯦꯟ ꯄꯋꯥ ꯑꯃꯈꯛ ꯂꯧꯖꯔ ꯌꯥꯏꯖꯔꯤ ꯃꯩ ꯇꯤꯛ ꯇꯤꯛꯅ ꯆꯥꯁꯦꯅ ꯌꯥꯝ ꯏꯪꯉꯦꯕꯀꯣ ꯑꯗꯨꯒꯤ ꯌꯦꯟ ꯌꯥꯏꯔꯤ ꯆꯠꯄ ꯍꯩꯕꯗꯒꯤ ꯀꯣꯏ ꯆꯠꯂꯦ ꯁꯤꯟ ꯊꯨꯡꯉꯦ 야 깨꾸 깨꾸 가리 더버가서 하이리 또 이종 마탄다 타오를 싹히죠